ꯃꯥ ꯌꯥꯎꯗꯕꯤ ꯆꯥꯕ ꯌꯥꯗꯦ ꯁꯤ ꯂꯣꯠꯄ ꯌꯥꯗꯦ ꯃꯥ ꯂꯥꯛꯀꯥꯟꯗ ꯑꯗꯨꯝ ꯄꯨꯟꯅ ꯆꯥꯃꯤꯟꯅꯩ Flashback. ꯃꯌꯥꯝ ꯇꯥꯏ ꯅꯠꯇ꯭ꯔꯣ ꯂꯥꯛꯑꯦ ꯑꯍꯥꯟꯕꯃꯛꯇꯗ ꯁꯦꯟꯗꯣꯏ ꯃꯨꯛꯕꯥꯡꯒꯤ ꯃꯥꯏꯀꯩꯗꯒꯤ ꯀꯣꯛꯅꯔꯣꯝ ꯈꯣꯏꯔꯝꯖꯔꯤ ꯑꯗꯣ ꯉꯁꯤꯗꯤ ꯏꯃꯥꯟꯅꯕ ꯀꯩꯅꯣꯗꯣ ꯀꯔꯤ ꯌꯨꯍꯦꯟꯕꯗꯣ ꯑꯗꯣ ꯌꯥꯎꯗ꯭ꯔꯦ ꯃꯥꯗꯣ ꯑꯩꯈꯣꯏ ꯁꯨꯝ ꯆꯥꯃꯤꯟꯅꯔꯒ ꯉꯁꯤ ꯌꯥꯎꯗꯕꯁꯦ ꯊꯋꯥꯏꯁꯨ ꯈꯔ ꯅꯨꯡꯉꯥꯏꯇꯦ ꯑꯗꯣ ꯃꯥꯗꯣ ꯀꯩꯇꯥꯔꯦ ꯃꯣꯏ ꯕꯥꯒꯤ ꯑꯅꯥꯕ ꯑꯃ ꯂꯥꯛꯇꯅ ꯃꯥꯁꯦ ꯌꯥꯎꯕꯨꯗꯤ ꯌꯥꯎꯅꯤꯡꯉꯒ ꯌꯥꯎꯕ ꯌꯥꯗꯗꯅ ꯃꯥꯁꯦ ꯍꯣꯁꯄꯤꯇꯥꯜꯗ ꯂꯩꯈ꯭ꯔꯦꯕ ꯉꯁꯤꯁꯦ ꯑꯗꯨꯅ ꯑꯩꯈꯣꯏ ꯏꯃꯥꯟꯅꯕꯒꯤꯁꯨ ꯐꯕ ꯑꯣꯏꯔꯁꯅꯨ ꯑꯗꯣ ꯉꯁꯤ ꯑꯩꯈꯣꯏ ꯌꯦꯟ ꯃꯐꯩ ꯌꯦꯟ ꯃꯐꯩꯅꯦ ꯃꯁꯥꯅꯦ ꯑꯩꯈꯣꯏ ꯄꯨꯔꯒ ꯂꯥꯛꯑꯦ ꯑꯩꯈꯣꯏ ꯍꯧꯖꯤꯛ ꯉꯁꯤꯁꯦ ꯗꯦꯠ 27ꯒꯤ ꯃꯣꯏ ꯀꯔꯤ KFCꯒꯤꯁꯨ ꯂꯩꯗꯅ ꯑꯗꯣ ꯑꯩꯈꯣꯏꯗꯤ KFCꯁꯨ ꯆꯥꯕꯁꯨ ꯉꯝꯗ꯭ꯔꯦ ꯄꯩꯁꯥꯁꯨ ꯂꯩꯇꯦ ꯑꯗꯨꯅ ꯁꯨꯃꯥꯏꯅ ꯁꯤꯗ ꯑꯣꯏꯅ ꯆꯥꯔꯒꯦꯅ ꯌꯦꯟꯁꯦ ꯂꯩꯔꯒ ꯆꯥꯖꯔꯛꯑꯒꯦ ꯑꯗꯨꯗꯤ ꯃꯌꯥꯝ ꯍꯧꯅꯕ ꯇꯧꯔꯁꯦ ꯃꯥꯡꯗ ꯀꯨꯏꯅ ꯊꯝꯕꯁꯨ ꯍꯩꯅꯗꯦ ꯑꯩꯈꯣꯏꯁꯨ ꯃꯌꯥꯝ ꯑꯩꯈꯣꯏꯗꯤ ꯂꯦꯇꯁꯁꯤꯗꯤ ꯌꯥꯎꯗꯕ ꯌꯥꯗ꯭ꯔꯕ ꯀꯩꯅꯣꯅꯤ ꯃꯊꯦꯜ ꯃꯊꯦꯜꯅꯤ ꯃꯍꯤ ꯌꯥꯝ ꯍꯩꯖꯤꯜꯂꯒ ꯍꯦꯛꯇ ꯑꯩꯒꯤ ꯁꯤꯒꯅꯦꯆꯔ ꯃꯨꯚ ꯑꯗꯨꯝ ꯍꯧꯖꯔꯒꯦ ꯑꯍꯥꯟꯕꯩ ꯆꯥꯛꯈꯨꯝꯁꯤꯗꯤ ꯃꯌꯥꯝꯗꯤ ꯆꯥꯔꯨꯔꯅꯨ ꯑꯩ ꯑꯗꯨꯝ ꯆꯥꯔꯒꯦ ꯑꯗꯣ ꯃꯌꯥꯝꯅ ꯀꯩ ꯍꯥꯏꯇꯥꯔꯦ ꯊꯔꯣꯏ ꯃꯨꯛꯕꯥꯡ ꯊꯔꯣꯏ ꯆꯦꯂꯦꯟꯖ ꯇꯧꯔꯣ ꯍꯥꯏꯕꯗꯣ ꯑꯩꯈꯣꯏ ꯃꯊꯪꯗ ꯄꯨꯔꯛꯅꯕ ꯉꯝꯅꯕ ꯍꯣꯠꯅꯖꯒꯦ ꯍꯧꯖꯤꯛꯁꯦ ꯊꯔꯣꯏ ꯐꯪꯗ꯭ꯔꯦꯕ ꯊꯤꯕ ꯌꯥꯕꯗꯤ ꯊꯤꯕꯅꯦ ꯑꯍꯥꯟꯕ ꯆꯥꯛꯈꯨꯝꯁꯤꯗꯤ ꯑꯩ ꯑꯗꯨꯝ ꯆꯥꯖꯔꯒꯦ ꯍꯩꯅꯗꯦꯕ ꯇꯨꯀꯜꯂꯦ ꯃꯌꯥꯝ ꯑꯃ ꯏꯟꯖꯔꯛꯀꯦ ꯑꯩꯒꯤꯗꯤ ꯈꯔꯗꯤ ꯄꯤꯛꯑꯦ ꯆꯤꯌꯔꯁ ꯆꯥꯎꯋꯦ ꯃꯩꯁꯨ ꯄꯥꯎꯋꯦ ꯉꯁꯤꯗꯤ ꯆꯥꯕꯗ ꯋꯥ ꯌꯥꯝ ꯉꯥꯡꯕꯁꯦ ꯉꯥꯡꯖꯔꯔꯣꯏꯒꯦ ꯃꯤꯅ ꯌꯥꯝ ꯁꯥꯎꯔꯦ ꯃꯤꯅ ꯋꯥ ꯌꯥꯝ ꯉꯥꯡꯕꯁꯦ ꯁꯥꯎꯅꯤꯡꯕ ꯈꯔ ꯌꯥꯎꯕ ꯃꯥꯜꯂꯦ ꯑꯗꯨꯅ ꯌꯥꯝ ꯀꯟꯅ ꯉꯥꯡꯉꯔꯣꯏꯒꯦ ꯁꯤ KFC ꯆꯥꯕ ꯑꯣꯏꯔꯝꯃꯒꯗꯤ ꯁꯤ ꯃꯔꯨꯁꯤ ꯆꯥꯔꯔꯣꯏꯀꯣ ꯑꯗꯣ ꯑꯩꯗꯤ ꯃꯔꯨꯐꯥꯎ ꯂꯦꯝ ꯊꯥꯗꯦ KFC ꯑꯣꯏꯒꯦꯔꯥ ꯑꯃ ꯑꯣꯏꯒꯦꯔꯥ ꯑꯩꯈꯣꯏꯗꯤ ꯃꯔꯨ ꯂꯦꯝ ꯊꯥꯗꯦ ꯀꯩꯒꯤꯅꯣ ꯑꯩꯅ ꯈꯜꯂꯤꯁꯦ KFCꯗ ꯃꯤꯅ ꯃꯔꯨ ꯆꯥꯟꯅꯗ꯭ꯔꯤꯁꯦ ꯀꯩꯒꯤꯅꯣ ꯁꯤꯅꯦ ꯁ꯭ꯇꯦꯟꯗꯔꯠ ꯂꯕ ꯑꯩꯈꯣꯏ ꯂꯋꯥꯏ ꯃꯆꯥꯅꯤ ꯈꯪꯗ꯭ꯔꯦ ꯂꯦग ꯄꯤꯁ ꯑꯃꯨꯛ ꯄꯥꯏꯈꯠꯂꯒꯦ ꯍꯟꯗꯛꯀꯤꯁꯨ ꯈꯔ ꯆꯥꯎꯋꯦ ꯃꯍꯥꯎꯁꯤꯗꯤ ꯋꯥ ꯈꯨꯍꯥꯎꯁꯤꯗꯤ ꯅꯥꯕꯤꯕ ꯇꯜꯂꯦ ꯅꯣꯏꯁꯦ ꯅꯥꯕ ꯅꯥꯔꯦ ꯌꯥꯝ ꯇꯧꯏꯍꯦ
ꯑꯩꯈꯣꯏ ꯏꯌꯥꯝꯕ ꯔꯇꯟꯒꯤ ꯏꯌꯥꯝꯕ ꯔꯇꯟ ꯅꯠꯇꯦ ꯀꯩꯅꯣꯒꯤ ꯂꯤꯁꯟꯒꯤ 나바 나리 나리다 Men hao hao kia da. Bắn thùng này không? Chả màu không? Khó gì đó. anh同我說就係 bro ꯌꯥꯝ ꯁꯤꯃꯤꯁꯦ ꯊꯣꯡꯕ ꯊꯥꯛꯄ ꯀꯩꯝ ꯍꯩꯇꯕꯅꯦꯕ ꯃꯥ ꯍꯩꯁꯦ ꯆꯥꯛ ꯊꯣꯡꯕ ꯈꯛꯇꯅꯦ ꯉꯁꯤ ꯃꯇꯝꯁꯦ ꯑꯩꯅ ꯊꯣꯡꯕꯅꯦꯕ ꯃꯥ ꯐꯠ ꯂꯧꯈꯠꯂꯁꯤ ꯌꯦꯡꯉꯣ ꯍꯥꯏꯖꯤꯜꯂꯤꯅꯤꯀꯣ ꯍꯧꯖꯤꯛ ꯇꯧꯁꯤꯟꯅꯩꯅꯦ ꯅꯪ ꯑꯩꯅ ꯑꯍꯥꯟꯕ ꯚꯤꯗꯤꯑꯣꯗ ꯆꯥꯛ ꯏꯟꯁꯥꯡ ꯊꯣꯡꯕ ꯍꯩꯇꯦ ꯍꯥꯏꯔꯨꯕꯗꯣ ꯑꯗꯨꯗꯨꯒꯤ ꯋꯥ ꯉꯥꯡꯅꯩꯕ ꯅꯩ ꯁꯥꯏꯅꯦ ꯍꯩꯇꯝꯅꯦ ꯇꯧꯁꯤꯟꯅꯩꯅꯦ ꯑꯗꯣ ꯑꯩꯗꯤ ꯑꯀꯤꯕ ꯂꯩꯇꯦ ꯆꯦꯂꯦꯟꯖ ꯍꯦꯛꯇ ꯇꯧꯖꯔꯁꯨ ꯌꯥꯏ ꯀꯨꯀꯤꯡ ꯆꯦꯂꯦꯟꯖ ꯑꯅꯤꯁꯨꯕꯅꯤꯀꯣ ꯆꯥꯛ ꯆꯠꯀꯩꯁꯦ ꯍꯥꯎꯗꯧ ꯉꯝꯗ꯭ꯔꯦ ꯃꯁꯦ ꯐꯣꯛꯁꯦ ꯊꯤꯇꯥꯛ ꯉꯝꯗ꯭ꯔꯦ ꯑꯇꯥꯡꯕ ꯑꯣꯏꯕꯅ ꯋꯤꯡꯁ ꯑꯃꯨꯛ ꯄꯥꯏꯈꯠꯀꯦ Kamu namak ang lumpay una hindi namdyan na namda siapa yang hijau gitu yang apa lumpay una na tang namdyan na ꯉꯥꯏꯈꯣ ꯀꯩꯅꯣꯗꯒꯤ ꯋꯤꯡꯁꯇꯒꯤ ꯁꯦꯠꯀꯦ ꯃꯥꯡꯉ ꯉꯝꯗ꯭ꯔꯦ ꯃꯌꯥꯝ ꯆꯥꯕꯗꯗꯤ ꯉꯥꯏꯕꯤꯔꯅꯨ ꯍꯥꯏꯗꯤ ꯑꯩ ꯌꯣꯝꯕ ꯍꯩꯇꯕꯤꯁꯨ ꯇꯧꯔꯦ ꯑꯃꯨꯛ ꯑꯉꯥꯡ ꯑꯣꯏꯔꯤ ꯑꯩꯈꯣꯏꯗꯤ ꯑꯩ ꯌꯣꯝꯕ ꯍꯩꯇ꯭ꯔꯦ ꯑꯩꯈꯣꯏ ꯃꯥꯟꯅꯕꯁꯦ ꯇꯣꯉꯥꯟꯕ ꯐꯨꯒꯠꯄ ꯍꯥꯏꯇꯥꯔꯦ ꯍꯥꯏꯅꯤꯡꯕꯗꯣ ꯍꯥꯏꯌꯣ ꯅꯋꯥ ꯂꯧꯗꯦ ꯃꯥ ꯆꯥꯕ ꯆꯥꯗꯕ ꯑꯩ ꯆꯥꯔ ꯂꯣꯏꯔꯦ ꯃꯥꯗꯤ ꯀꯩꯁꯨ ꯗꯔꯀꯥꯔ ꯑꯣꯏꯗꯦ ꯃꯣꯏꯗꯤ ꯃꯁꯥ ꯈꯔ ꯄꯤꯛꯏꯁꯦ ꯌꯦꯡꯉꯣ ꯑꯩꯅ ꯈꯔ ꯆꯥꯎꯕꯅꯦ anh thùng rau rồi hả hao hao thế just tell me bro anh thùng hao nó xin chia này chim bang là tất sạn này không đã được
ꯑꯩ ꯚꯤꯗꯤꯑꯣ ꯌꯦꯡꯕ ꯏꯃꯥꯟꯅꯕ ꯑꯩꯒ ꯆꯥꯛ ꯆꯥꯃꯤꯟꯅꯔꯣꯏ ꯆꯥꯛ ꯆꯥꯅꯁꯦ ꯍꯧꯕꯗ ꯌꯥꯎꯔꯣꯏ ꯈꯣꯠꯂꯣꯏ ꯍꯥꯏꯕ ꯃꯤ ꯌꯥꯝ ꯌꯥꯎꯔꯦꯀꯣ ꯑꯩꯅ ꯅꯍꯥꯟ ꯚꯤꯗꯤꯑꯣꯗ ꯈꯔ ꯍꯥꯏꯕ ꯐꯥꯒꯤꯗꯧꯅꯤꯀꯣ ꯅꯣꯏꯗ ꯄꯩꯁꯥ ꯂꯧꯊꯣꯛꯑ ꯀꯃꯥꯏꯅ ꯆꯥꯔꯣꯏꯗꯣꯏꯅꯣ ꯑꯩꯅ ꯅꯣꯏꯗ ꯂꯧꯊꯣꯛꯑꯅꯤ ꯆꯥꯗꯣꯏꯁꯦ ꯑꯩꯅ ꯆꯥꯔꯣꯏꯒ ꯍꯥꯏꯔꯛꯇꯧ ꯃꯥꯟꯕ꯭ꯔꯥ ꯍꯥꯏꯗꯤ ꯑꯗꯨꯝ ꯂꯥꯛꯄꯤꯌꯣ ꯚꯥꯏ ꯚꯤꯗꯤꯑꯣꯁꯤ ꯌꯦꯡꯉꯒꯁꯨ ꯑꯗꯨꯝ ꯂꯥꯛꯑꯣ ꯑꯗꯣ ꯑꯩꯈꯣꯏ ꯃꯅꯨꯡꯗ ꯆꯥꯒꯦ ꯑꯗꯣ ꯃꯄꯥꯟꯗ ꯊꯣꯡ ꯑꯗꯨꯝ ꯂꯣꯟꯁꯤꯟꯖꯔꯛꯀꯦ ꯃꯌꯥꯝ ꯆꯥꯅꯤꯡꯉꯁꯨ ꯑꯗꯨꯝ ꯆꯥꯃꯤꯟꯅꯁꯦ ꯁꯥꯗꯨꯗꯕꯨ ꯅꯪ ꯂꯩꯔꯛꯑꯣ ꯍꯥꯏꯕꯒꯤ ꯋꯥꯅꯤ ꯆꯥꯁꯦ ꯍꯥꯏꯕꯗꯤ ꯂꯣꯏ ꯌꯥꯏ ꯑꯩꯈꯣꯏ ꯃꯤꯉꯣꯟꯗ ꯅꯪ ꯀꯔꯤ ꯀꯩꯅꯣ ꯍꯥꯏꯔꯣꯅ ꯑꯣ ꯃꯤꯉꯣꯟꯗꯅꯤꯀꯣ ꯑꯩꯅ ꯍꯥꯏꯁꯦ ꯅꯪꯉꯣꯟꯗ ꯅꯠꯇꯦꯀꯣ ꯃꯤꯉꯣꯟꯗ ꯆꯄꯥ 이만한 건 야구잡죠. 너무 생각했대. 이거 좀 떠오르봐. 이만 장 싸죠. 예, 너무 떠오르. ꯃꯊꯪꯗꯁꯨ ꯆꯥꯃꯤꯟꯅꯅꯤꯗ ꯑꯗꯣ ꯌꯥꯝ ꯊꯨꯅ ꯐꯕ ꯑꯣꯏꯁꯅꯨ. ꯑꯩ ꯁꯝꯁꯨ ꯃꯤ ꯃꯥꯟꯗ꯭ꯔꯤ ꯆꯥ ꯍꯣꯏ. 아주 빨리 갈로. 렉 없네이다. ꯆꯤꯛꯁꯦꯔꯥ 씻어다오네. ꯁꯤ ꯑꯃꯇꯪ ꯌꯣꯝ ꯃꯆꯥꯁꯤꯡꯁꯦ ꯅꯪꯗꯣ ꯃꯁꯥꯗꯒꯤ ꯀꯩꯅꯣ ꯂꯧꯁꯤꯜꯂꯒ ꯌꯣꯝꯃꯣ ꯃꯌꯥꯝꯗ ꯑꯝꯇ ꯏꯟꯕꯤꯔꯝꯁꯦ ꯑꯗꯣ ꯃꯐꯩꯁꯦ ꯑꯩꯈꯣꯏ ꯆꯤꯛ ꯌꯥꯏꯅ ꯅꯨꯡꯁꯤꯕꯣꯠꯅꯦ ꯅꯣꯏ ꯃꯌꯥꯝꯒꯤ ꯁꯞꯄꯣꯔꯠꯇꯒꯤ ꯁꯨꯃꯥꯏꯅ ꯇꯧ ꯉꯝꯃꯤꯅꯦ ꯍꯌꯦꯡꯋꯥꯏ ꯑꯩꯈꯣꯏꯅ ꯐꯥꯎꯔꯀꯥꯟꯗ ꯑꯩꯈꯣꯏꯅ ꯁꯣꯏ ꯅꯣꯡ ꯅꯠꯇ ꯅꯣꯡꯃꯗꯤ ꯁꯣꯏꯅ ꯃꯌꯥꯝꯒꯤ ꯇꯧꯕꯤꯃꯜ ꯈꯪꯅ ꯀꯩꯅꯣꯝ ꯇꯧꯔꯛꯀꯅꯤꯗ ꯇꯧꯖꯔꯛꯀꯅꯤꯗ ꯑꯗꯨꯝ ꯇꯦꯛ ꯇꯦꯛ ꯉꯝꯕ ꯉꯝꯗꯕ ꯒꯤꯐ ꯃꯆꯥ ꯑꯃꯗꯤ ꯑꯗꯨꯝ ꯌꯥꯕ ꯍꯦ ꯃꯌꯥꯝ ꯑꯩꯈꯣꯏ ꯑꯗꯨꯝ ꯆꯥꯖꯔꯒꯦ ꯏꯟꯕꯗꯤ ꯌꯥꯗ꯭ꯔꯕꯅꯤꯅ ꯑꯗꯣ ꯐꯣꯟ ꯐꯧꯗꯤ ꯆꯤꯛꯈꯥꯏꯔꯝꯒꯅꯨꯀꯣ ꯆꯥꯔꯦ 이제 오는지 오늘로 톰질락하니 나 잘해서 짜이나자 나왜 마음에 뭐 그냥 봤대요 시계야 애서 붙이게 하면 뭐 야지 뭐 지부 자루신데 해봐 그만 또 들으세요 뭐 치고 안 나오는지 큰 거야 또 배신한 데다 그래 이번엔 당사배 그이거 한데 폭염 조장갈래 이번엔 당사배라 이건 뭐도 여러 마디지 맞아
ꯑꯩꯈꯣꯏ ꯁꯤ ꯆꯥꯔꯅꯤ ꯅꯣꯡꯉꯥꯜꯂ ꯑꯃꯨꯛ ꯊꯕꯛ ꯆꯠꯇꯣꯏꯅꯤ ꯍꯩ ꯍꯥ ꯈꯜꯂꯨꯕꯗꯀꯣ ꯄꯨꯟꯁꯤ ꯍꯥꯏꯁꯦ ꯁꯤꯅꯤ ꯆꯥꯕꯁꯨ ꯋꯥꯏ ꯊꯕꯛ ꯁꯨꯕꯁꯨ ꯋꯥꯏ ꯇꯨꯝꯃꯦ ꯋꯥꯏ ꯆꯥꯔꯦ ꯋꯥꯏ ꯊꯕꯛ ꯁꯨꯕꯁꯨ ꯋꯥꯏ ꯅꯨꯡꯉꯥꯏꯕꯁꯦ ꯑꯝꯇ ꯂꯩꯔꯝꯗ꯭ꯔꯦ ꯂꯥꯁ ꯄꯤꯁ ꯆꯥꯛꯁꯨ ꯂꯣꯏꯔꯦ ꯃꯌꯥꯝꯁꯤ ꯑꯁ ꯑꯩꯒꯤ ꯀꯦꯃꯦꯔꯥ ꯃꯌꯦꯛ ꯁꯦꯡꯗꯕꯩꯔ ꯀꯩꯅꯣ ꯑꯁ ꯃꯤꯒꯤ ꯑꯥꯏꯐꯣꯟꯗ ꯇꯧꯕꯗꯤ ꯇꯛ ꯇꯛ ꯇꯥꯕꯅꯦ ꯑꯩꯈꯣꯏꯗꯗꯤ ꯇꯥꯗꯦ ꯌꯦꯟꯁꯦ ꯃꯈꯣꯡꯕ ꯃꯥꯜꯂꯦꯀꯣ ꯑꯁ ꯂꯥꯁ ꯄꯤꯁꯅꯦ ꯑꯁ ꯃꯥꯏ ꯂꯣꯏꯗꯧꯔꯝꯅꯦ ꯑꯁ ꯃꯌꯥꯝ ꯆꯥꯍꯧꯏꯒ ꯌꯥꯔꯣꯏ ꯁꯤꯗꯤ ꯑꯩꯅ ꯆꯥꯕ ꯅꯠꯇꯦ ꯃꯥꯏ ꯋꯥꯏꯃ ꯍꯣꯔꯦꯟ ꯂꯣꯏꯔꯛꯄꯗ ꯃꯔꯨ ꯃꯁꯤꯡ ꯊꯤꯅꯅꯤ ꯏꯃꯥꯏ ꯀꯃꯥꯏꯅ ꯆꯥꯎꯕ ꯅꯪꯗꯤ ꯑꯩ ꯃꯁꯥꯅꯦ ꯆꯥꯗꯕꯁꯨ ꯃꯁꯥꯒꯤꯅꯦ ꯍꯦ ꯃꯊꯪꯗꯤ ꯁꯤ ꯍꯧꯗꯣꯡꯁꯤꯔ ꯀꯩꯅꯣꯝ ꯇꯧꯔꯛꯑꯅꯤ ꯌꯥꯝ ꯎꯁꯤꯠꯇ꯭ꯔꯦ ꯃꯥ ꯃꯌꯥꯝ ꯌꯣꯠꯄ ꯌꯥꯗꯦ ꯍꯣꯏ ꯉꯁꯤꯗꯤ ꯆꯥꯕꯁꯤ ꯏꯌꯥ ꯌꯥꯗꯦ ꯏꯃꯥꯟꯅꯕ ꯌꯣꯛꯍꯟꯕꯗꯣ ꯑꯗꯨ ꯌꯥꯎꯗꯕꯅ ꯌꯥꯎꯗꯕꯒꯤ ꯃꯥ ꯌꯣꯠꯄ ꯌꯥꯗꯦ ꯌꯥꯎꯗꯕꯩ ꯆꯥꯕ ꯌꯥꯗꯦ ꯉꯁꯤꯁꯤ ꯌꯣꯠꯄ ꯌꯥꯗꯦ ꯃꯥ ꯂꯥꯛꯀꯥꯟꯗ ꯑꯗꯨꯝ ꯄꯨꯟꯅ ꯆꯥꯃꯤꯟꯅꯔꯦ ꯉꯁꯤꯗꯤ ꯂꯣꯏꯁꯨ ꯂꯣꯏꯈ꯭ꯔꯦ ꯌꯥꯝꯅ ꯅꯨꯡꯁꯤꯕꯤꯗꯨꯅ ꯍꯟꯖꯤꯟ ꯍꯟꯖꯤꯟ ꯑꯃꯨꯛꯀ ꯂꯥꯏꯛ ꯁꯕꯁꯀ꯭ꯔꯥꯏꯕ ꯁꯤꯌꯔ ꯇꯧꯕꯤꯔꯝꯃꯣ ꯑꯗꯣ ꯃꯌꯥꯝꯒꯤ ꯍꯣꯏ ꯃꯌꯥꯝ ꯑꯗꯨꯝ ꯇꯧꯕꯤꯔꯝꯃꯣ ꯑꯗꯣ ꯃꯥꯅ ꯑꯩꯒꯤ ꯂꯦꯛ ꯄꯤꯁ ꯑꯃ ꯂꯧꯈꯤꯕꯁꯤꯗꯤ ꯈꯔ ꯅꯨꯡꯉꯥꯏꯕ ꯋꯥꯠꯂꯦꯍꯦ ꯍꯥꯎꯋꯦ ꯉꯁꯤꯗꯤ ꯃꯇꯥꯡ ꯕꯥꯏ ꯑꯁꯤꯗ ꯀꯥꯏꯅꯕꯤꯗꯥꯏ ꯇꯧꯖꯔꯒꯦ ꯕꯥꯏ ꯕꯥꯏ ꯅꯦꯛꯁ